Good morning. ꯉꯁꯤꯒꯤ ꯀꯥꯔꯠ ꯔꯤꯗꯤꯡ ꯌꯦꯡꯃꯤꯟꯅꯔꯁꯦ꯫ ꯔꯥꯁꯤꯒꯤ ꯃꯇꯨꯡ ꯏꯟꯅꯀꯣ, ꯀꯥꯔꯠ 12 ꯈꯤꯇꯪ ꯂꯧꯊꯣꯛꯆꯔꯒꯦ꯫ 12ꯁꯤꯗꯒꯤ ꯑꯃ, ꯏꯁꯥ ꯏꯁꯥꯒꯤ ꯑꯃꯃꯝ ꯍꯥꯏꯇꯥꯔꯦꯀꯣ, ꯃꯄꯥ ꯃꯄꯥꯗꯣ ꯈꯟꯕꯤꯔꯁꯦꯀꯣ꯫ ꯑꯍꯥꯟꯕ ꯂꯩꯔꯦꯀꯣ, ꯃꯦꯁ ꯔꯥꯁꯤꯒꯤ ꯕ꯭ꯔꯤꯁ ꯂꯩꯔꯦ, ꯃꯤꯊꯨꯟ ꯂꯩꯔꯦ, ꯀꯔꯀꯠ ꯂꯩꯔꯦ, ꯁꯤꯡꯍ ꯂꯩꯔꯦꯀꯣ, ꯀꯩꯅꯥ, ꯑꯗꯒꯤ ꯇꯨꯂꯥ ꯂꯩꯔꯦ, ꯕ꯭ꯔꯤꯆꯤꯛ ꯂꯩꯔꯦ, ꯙꯅꯨ, ꯃꯀꯔ, ꯀꯨꯝꯚ, ꯃꯤꯅꯀꯣ꯫ ꯑꯗꯨ ꯁꯤꯗ 12ꯁꯤꯗꯒꯤ ꯑꯃ ꯀꯩꯅꯣ ꯇꯧꯔꯒ ꯈꯟꯕꯤꯔꯁꯦꯀꯣ꯫ ꯑꯍꯥꯟꯕꯀꯣ, ꯑꯍꯥꯟꯕ ꯍꯥꯏꯔꯒꯗꯤ ꯃꯦꯁ ꯔꯥꯁꯤꯀꯣ, ꯃꯦꯁ ꯔꯥꯁꯤꯒꯤ ꯑꯣꯏꯅ ꯀꯔꯤ ꯑꯦꯅꯔꯖꯤꯁ ꯂꯥꯛꯀꯦ ꯍꯥꯏꯐꯦꯠ ꯌꯦꯡꯁꯦꯀꯣ꯫ ꯑꯍꯥꯟꯕꯒꯤꯁꯦꯀꯣ, ꯗꯤꯁꯑꯄꯣꯏꯟꯇꯦꯗ ꯑꯣꯏꯕ ꯈꯤꯇꯪ ꯑꯗꯨꯃꯥꯏꯅ ꯂꯥꯛꯑꯦꯀꯣ, ꯈꯤꯇꯪ ꯅꯨꯡꯉꯥꯏꯇꯕ ꯈꯣꯠꯇꯕ ꯑꯗꯨꯃꯥꯏꯅ ꯈꯟꯖꯜꯂꯅꯨ, ꯂꯥꯏꯒꯤ ꯅꯨꯃꯤꯠꯅꯦꯀꯣ ꯁꯤꯗ ꯂꯩꯁꯦꯀꯣ꯫ ꯌꯥꯝ ꯀꯥ ꯍꯦꯟꯅꯁꯨ ꯈꯟꯖꯟꯕꯤꯒꯅꯨ, ꯍꯥꯏꯗꯤ ꯑꯗꯨꯝꯕ ꯃꯌꯥꯝꯗꯣ ꯂꯣꯏ ꯀꯥꯎꯊꯣꯛꯑꯒ, ꯍꯥꯏꯗꯤ ꯃꯥꯏꯟꯗꯣ ꯗꯥꯏꯚꯔꯠ ꯇꯧꯔꯒ, ꯍꯥꯏꯗꯤ ꯂꯥꯏ ꯈꯣꯏꯔꯝꯕꯅꯤ ꯈꯪꯗꯦ, ꯅꯠꯇ꯭ꯔꯒ ꯍꯥꯏꯗꯤ ꯍꯟꯗꯛ ꯃꯃꯥꯡꯗ ꯁꯤ ꯌꯥꯈꯤꯗ꯭ꯔꯒꯗꯤ ꯑꯩ ꯀꯩꯅꯣꯝꯃ ꯇꯧꯒꯦ ꯈꯣꯠꯀꯦꯅ ꯑꯗꯨꯃꯥꯏꯅ ꯇꯧꯔ ꯈꯟꯕꯤꯌꯣꯕ꯫ ꯍꯥꯏꯗꯤ ꯑꯇꯣꯞꯄ ꯑꯣꯏꯅ ꯌꯦꯡꯉꯁꯨ ꯌꯦꯡꯒꯦ, ꯅꯠꯇ꯭ꯔꯒ ꯗꯤꯔꯦꯛꯁꯟ ꯆꯦꯟꯖ ꯇꯧꯕꯀꯣ꯫ ꯁꯤꯗ ꯃꯦꯟ ꯑꯣꯏꯅꯀꯣ, ꯅꯝꯕꯔ 2 ꯕ꯭ꯔꯤꯁꯒꯤꯀꯣ, ꯕ꯭ꯔꯤꯁꯒꯤꯅ ꯁꯤꯗ ꯂꯩꯔꯤꯁꯦ ꯑꯩꯈꯣꯏꯒꯤ ꯀꯩꯅꯣ ꯑꯣꯏꯅ ꯇꯧꯔꯦꯀꯣ꯫ ꯁꯤꯗ ꯂꯥꯛꯏꯁꯦ ꯈꯟꯕ ꯍꯥꯏꯇꯥꯔꯦꯀꯣ꯫ ꯁꯤꯗꯀꯣ, ꯍꯥꯏꯗꯤ ꯈꯜꯂꯤꯕ ꯄꯣꯠꯇꯣ ꯄꯥꯡꯊꯣꯛꯑꯣ, ꯏꯁꯝ ꯁꯝꯅ ꯍꯥꯏꯔꯕꯗꯀꯣ꯫ ꯃꯊꯪꯒꯤ ꯃꯤꯊꯨꯟꯒꯤꯀꯣ, ꯃꯤꯊꯨꯟꯒꯤꯁꯤꯅ ꯑꯃꯨꯛ ꯁꯤꯗ ꯂꯩꯁꯦꯀꯣ, ꯍꯥꯏꯗꯤ ꯏꯁꯥꯁꯤꯗ ꯍꯥꯏꯇꯥꯔꯦꯀꯣ, ꯂꯩꯔꯤꯕ ꯖꯒꯥꯗꯨꯗ ꯂꯩꯅꯤꯡꯗꯕ, ꯆꯠꯅꯤꯡꯕ ꯈꯣꯠꯅꯤꯡꯕ ꯑꯗꯨꯃꯥꯏꯅꯒꯨꯝꯕ ꯐꯥꯎꯕ ꯌꯥꯏꯀꯣ꯫ ꯑꯗꯣ ꯀꯩꯁꯨ ꯀꯥꯏꯗꯦ, ꯈꯤꯇꯪ ꯆꯠꯊꯣꯛꯑꯣ꯫ ꯆꯠꯊꯣꯛꯄ ꯃꯇꯝꯗ, ꯑꯩ ꯆꯍꯤ ꯆꯠꯊꯣꯛꯄ ꯃꯇꯝꯗ ꯑꯩꯉꯣꯟꯗ ꯃꯥꯏꯟ ꯁꯥꯟꯇꯤ ꯐꯪꯒꯅꯤ ꯍꯥꯏꯔꯒꯗꯤ ꯆꯠꯄꯗ ꯑꯀꯥꯏꯕ ꯀꯩꯝꯇ ꯂꯩꯇꯦꯕ꯫ ꯁꯤꯅ ꯃꯤꯊꯨꯟ ꯔꯥꯁꯤꯒꯤ ꯂꯩꯔꯦꯀꯣ꯫ ꯀꯔꯀꯠꯀꯤꯀꯣ, ꯀꯔꯀꯠꯀꯤꯅ ꯁꯤꯗ ꯂꯩꯔꯤꯁꯦꯀꯣ, ꯍꯥꯏꯗꯤ ꯖꯁ ꯑꯩꯅ ꯇꯧꯔꯤꯕ ꯊꯕꯛꯇꯨꯗ ꯐꯣꯀꯁ ꯊꯝꯃꯣ, ꯁꯣꯏꯗꯅ ꯃꯥꯏ ꯄꯥꯛꯀꯅꯤꯀꯣ ꯁꯤꯗ꯫ ꯑꯗꯣ ꯃꯊꯪꯒꯤ ꯁꯤꯡꯍ ꯔꯥꯁꯤꯀꯣ, ꯁꯤꯡꯍ ꯔꯥꯁꯤꯒꯤꯁꯨ ꯁꯤꯗ ꯂꯩꯅꯀꯣ, ꯍꯥꯏꯗꯤ ꯊꯣꯠꯁ ꯃꯌꯥꯝ ꯑꯃ ꯂꯩꯀꯣ ꯁꯤꯗꯁꯨ꯫ ꯇꯧꯒꯦ ꯍꯥꯏꯅ ꯈꯟꯕꯀꯣ, ꯑꯩꯁꯦ ꯍꯩꯇꯕꯗꯤ ꯅꯠꯇꯦ, ꯍꯩꯗꯤ ꯃꯌꯥꯝ ꯑꯃ ꯂꯩ, ꯍꯩꯔꯒꯁꯨ ꯑꯃꯈꯛ ꯂꯩꯅꯀꯣ, ꯁꯤꯗꯁꯨ ꯄꯥꯡꯊꯣꯛꯄ ꯉꯝꯗꯕꯅꯤ ꯈꯪꯗꯦ, ꯀꯩꯅꯣꯝꯃ ꯇꯧꯔꯒ ꯑꯗꯨꯝ ꯌꯦꯠꯂꯒ ꯂꯩꯕꯅꯤ ꯈꯪꯗꯦ, ꯑꯗꯨꯃꯥꯏꯅ ꯇꯧꯔ ꯂꯩꯕꯗꯣ, ꯍꯥꯏꯗꯤ ꯄꯥꯡꯊꯣꯛꯄꯤꯌꯣ ꯁꯤꯒꯤ ꯄꯣꯠꯁꯤꯃꯁꯨ, ꯑꯩꯅ ꯈꯜꯂꯤꯕ ꯄꯣꯠꯁꯤꯃꯁꯨꯀꯣ꯫ ꯁꯤꯡꯍ ꯂꯩꯔꯦ, ꯀꯩꯅꯥꯒꯤꯀꯣ, ꯀꯩꯅꯥꯒꯤꯁꯤ ꯂꯣꯏꯅꯃꯛ ꯂꯣꯏꯁꯤꯜꯂꯒ, ꯍꯥꯏꯗꯤ ꯐꯖꯅ ꯑꯍꯧꯕ ꯑꯃ ꯂꯥꯛꯑꯦꯀꯣ꯫ ꯁꯤꯗ ꯆꯦꯟꯖꯀꯨꯝꯕ ꯂꯥꯛꯄ ꯑꯃꯁꯨ ꯄꯤꯀꯣ, ꯍꯥꯏꯗꯤ ꯆꯦꯟꯖꯦꯁ ꯑꯃ ꯐꯖꯅ ꯂꯥꯛꯄ ꯑꯃ, ꯅꯠꯇ꯭ꯔꯒ ꯍꯥꯏꯗꯤ ꯑꯦꯟ ꯑꯣꯏꯁꯤꯜꯂꯒ ꯍꯥꯏꯗꯤ ꯑꯅꯧꯕ ꯑꯃ ꯂꯥꯛꯄ ꯑꯃ꯫ ꯁꯤꯁꯤꯅ ꯑꯩꯈꯣꯏꯒꯤ ꯀꯩꯅꯥ ꯔꯥꯁꯤꯒꯤ ꯂꯩꯔꯦꯀꯣ꯫ ꯇꯨꯂꯥꯒꯤ ꯑꯃꯨꯛ ꯌꯦꯡꯉꯁꯤꯀꯣ꯫ ꯇꯨꯂꯥꯒꯤꯅ ꯑꯃꯨꯛ ꯗꯥꯎ ꯌꯥꯒꯅꯤꯀꯣ ꯉꯁꯤꯁꯦꯀꯣ, ꯗꯥꯎ ꯌꯥꯒꯅꯤ꯫ ꯑꯩꯅ ꯄꯥꯝꯃꯤꯕ ꯄꯣꯠ, ꯑꯩꯅ ꯈꯜꯂꯤꯕ ꯄꯣꯠ ꯑꯗꯨꯝꯕ ꯃꯌꯥꯝꯗꯣ ꯐꯪꯉꯣ ꯍꯥꯏꯅ ꯑꯗꯨꯃꯥꯏꯅ ꯂꯥꯛꯑꯦꯀꯣ꯫ ꯕ꯭ꯔꯤꯆꯤꯛꯀꯣ, ꯕ꯭ꯔꯤꯆꯤꯛꯀꯤꯁꯤꯁꯨ ꯂꯣꯏꯅꯃꯛ ꯍꯥꯏꯇꯥꯔꯦꯀꯣ, ꯍꯥꯏꯗꯤ ꯑꯦꯟꯗꯤꯡ ꯑꯣꯏꯁꯤꯜꯂꯒ ꯉꯁꯤꯁꯦ ꯂꯣꯏꯅ ꯂꯣꯏꯔꯒ, ꯍꯥꯏꯗꯤ ꯑꯃ ꯑꯅꯧꯕ ꯑꯃ ꯍꯧꯕ ꯑꯗꯨꯝ ꯑꯗꯨꯃꯥꯏꯅ ꯑꯣꯏꯅ ꯑꯣꯏꯀꯣ꯫ ꯈꯤꯇꯪ ꯅꯨꯡꯉꯥꯏꯇꯕ ꯈꯣꯠꯇꯕ ꯑꯗꯨꯃꯥꯏꯅ ꯈꯔꯁꯨ ꯐꯤꯜ ꯇꯧꯕ ꯌꯥꯏꯀꯣ꯫ ꯁꯤꯁꯤꯅ ꯑꯩꯈꯣꯏꯅ ꯕ꯭ꯔꯤꯆꯤꯛ ꯔꯥꯁꯤꯒꯤ ꯂꯩꯔꯦꯀꯣ꯫ ꯙꯅꯨꯒꯤꯀꯣ, ꯙꯅꯨꯒꯤꯁꯤꯅ ꯑꯃꯨꯛꯁꯨ ꯂꯩꯔꯦ, ꯀꯣꯟꯐ꯭ꯂꯤꯛꯀꯨꯝꯕ ꯀꯩꯒꯨꯝꯕ ꯈꯤꯇꯪ ꯑꯗꯨꯃꯥꯏꯅ ꯂꯥꯛꯑꯦ ꯉꯁꯤꯁꯦ꯫ ꯃꯤꯒ ꯃꯔꯩ ꯇꯧꯅꯕꯅꯤ ꯈꯪꯗꯦ, ꯂꯩꯔꯤꯕ ꯖꯒꯥꯗꯣ ꯈꯤꯇꯪ ꯅꯨꯡꯉꯥꯏꯇꯕꯅꯤ ꯈꯪꯗꯦ, ꯑꯗꯨꯃꯥꯏꯅ ꯇꯧꯔꯀꯣ꯫ ꯃꯀꯔꯀꯣ, ꯃꯀꯔꯒꯤꯁꯤꯅ ꯁꯤꯗ ꯑꯩꯉꯣꯟꯗ ꯈꯨꯗꯣꯡꯆꯥꯕꯒꯨꯝꯕ ꯈꯤꯇꯪ ꯂꯥꯛꯑꯣ ꯍꯥꯏꯅ ꯄꯤꯔꯤꯀꯣ ꯉꯁꯤꯁꯦ꯫ ꯈꯨꯗꯣꯡꯆꯥꯕꯒꯨꯝꯕ ꯂꯥꯛꯑꯣ, ꯑꯣꯐꯔꯒꯨꯝꯕ ꯈꯤꯇꯪ ꯂꯥꯛꯑꯣ ꯈꯣꯠꯂꯣ ꯍꯥꯏꯅ ꯄꯤꯔꯒꯀꯣ꯫ ꯃꯀꯔꯒꯤꯁꯦ꯫ ꯑꯗꯨꯒ ꯀꯨꯝꯚ ꯔꯥꯁꯤꯀꯣ, ꯀꯨꯝꯚ ꯔꯥꯁꯤꯁꯦ ꯑꯃꯨꯛ ꯂꯩꯔꯁꯤ ꯂꯩꯁꯦ, ꯍꯥꯏꯗꯤ ꯂꯥꯟꯗ ꯂꯥꯜꯂꯨꯅꯣ ꯍꯥꯏꯇꯥꯔꯦꯀꯣ꯫ ꯁꯤ ꯂꯥꯏꯁꯦ ꯂꯥꯟꯗ ꯂꯥꯜꯂꯨꯅꯣ ꯑꯗꯨꯝ ꯍꯥꯏꯇꯥꯔꯦꯀꯣ꯫ ꯑꯩꯅ ꯆꯨꯝꯃꯒꯗꯤ ꯑꯩꯉꯣꯟꯗ ꯂꯣꯏꯅꯃꯛ ꯀꯥꯟꯅꯕ ꯑꯗꯨꯝ ꯐꯪꯒꯅꯤꯀꯣ꯫ ꯀꯨꯝꯚ ꯔꯥꯁꯤ ꯂꯩꯔꯒ ꯂꯥꯁꯇꯀꯣ, ꯃꯤꯟꯅꯀꯣ꯫ ꯃꯤꯟꯅꯒꯤꯅ ꯁꯤ ꯂꯩꯁꯦꯀꯣ, ꯏꯃꯣꯁꯟꯁ ꯍꯥꯏꯇꯥꯔꯦꯀꯣ꯫ ꯏꯃꯣꯁꯅꯦꯜꯂꯤ ꯆꯠꯀꯅꯨꯀꯣ, ꯈꯤꯇꯪ ꯄ꯭ꯔꯦꯛꯇꯤꯀꯦꯜꯂꯤ ꯇꯧꯕ, ꯊꯕꯛ ꯇꯧꯕ ꯃꯇꯝꯗꯀꯣ, ꯅꯨꯡꯉꯥꯏꯇ꯭ꯔꯤꯉꯩ ꯈꯣꯠꯇ꯭ꯔꯤꯉꯩ ꯃꯤꯒꯤꯗꯃꯛꯇ ꯇꯧꯕꯤꯒꯦ ꯈꯣꯠꯄꯤꯒꯦꯅ ꯑꯗꯨꯃꯥꯏꯅꯒꯨꯝꯕ ꯅꯠꯇꯕ, ꯁꯤꯁꯦ ꯇꯧꯕ ꯃꯇꯝꯗ ꯑꯩꯉꯣꯟꯗ ꯀꯌꯥꯝ ꯀꯥꯟꯅꯒꯗꯒꯦ, ꯀꯥꯟꯅꯔꯣꯏ ꯍꯥꯏꯕꯅꯆꯤꯡꯕ ꯁꯤꯒꯨꯝꯕ ꯃꯌꯥꯝꯁꯦꯀꯣ꯫ ꯑꯗꯨ ꯁꯤꯗ ꯂꯩꯔꯦ ꯑꯩꯈꯣꯏꯒꯤ ꯀꯩꯅꯣꯒꯤ ꯑꯣꯏꯅ, ꯔꯥꯁꯤꯒꯤ ꯑꯣꯏꯅ ꯇꯦꯔꯣ ꯀꯥꯔꯠ ꯔꯤꯗꯤꯡ ꯃꯌꯥꯝ꯫ Thank you.